ꯂꯩꯁꯦꯝꯕꯤꯗꯤ? ꯂꯩꯁꯦꯝꯕꯤ? ꯑꯩꯁꯦ ꯐꯔꯁꯨ ꯐꯠꯇ꯭ꯔꯁꯨ ꯃꯤꯁ ꯃꯅꯤꯄꯨꯔꯅꯦ, ꯈꯪꯉꯕ? ꯀꯥꯟꯅꯔꯣꯏ, ꯀꯥꯟꯅꯔꯣꯏ, ꯅꯌꯨꯝꯗ ꯍꯜꯍꯧꯔꯣ꯫ ꯃꯃꯥꯏ ꯏꯀꯥꯏ ꯈꯪꯗꯒꯩ ꯊꯣꯛ ꯀꯩꯊꯣꯛꯎꯔꯒ, ꯏꯁ, ꯃꯤꯁ ꯃꯅꯤꯄꯨꯔꯅꯤ ꯀꯥꯏ꯫ ꯃꯨꯠꯇꯅꯒꯁꯨ ꯇꯧꯔꯤ, ꯃꯨꯠꯀ ꯁꯥꯒꯠꯇꯅꯒꯁꯨ ꯇꯧꯔꯤ꯫ ꯄꯤꯁꯜꯂꯛꯑꯗꯤ꯫ ꯇꯣꯝꯕ, ꯑꯅꯤꯁꯦ ꯒꯦꯠꯇ ꯑꯝꯇ ꯏꯟꯊꯣꯛꯈꯣ꯫ ꯑꯌꯥ, ꯍꯦ, ꯅꯪ! ꯑꯩꯗꯤ ꯀꯝꯗꯧꯕ? ꯑꯩ ꯌꯨꯝꯁꯤꯗ ꯀꯃꯥꯏꯅ ꯂꯩꯍꯧꯗꯣꯏꯅꯣ? ꯅꯃꯥꯕꯨ ꯅꯪ ꯑꯣꯛꯇꯕꯤꯅꯦ ꯍꯥꯏꯕ꯫ ꯃꯃꯣ꯫ ꯅꯃꯥꯡꯃꯛꯇꯗ ꯊꯥꯔꯤꯛ ꯊꯥꯒꯤ ꯃꯄꯥ ꯀꯣꯛꯂꯩꯅ ꯅꯃꯥꯕꯨ ꯁꯥ ꯁꯟꯒꯨꯝꯅ ꯉꯥꯡꯕ꯫ ꯄꯨꯝꯅꯃꯛꯁꯤꯡ ꯑꯁꯤ ꯅꯪꯕꯨ ꯆꯥꯎꯅꯕ ꯌꯣꯛꯂꯛꯄꯒꯤ ꯃꯍꯩꯔꯥ? ꯃꯃꯣ꯫ ꯃꯁꯤ ꯅꯨꯄꯤꯁꯦ ꯐꯥꯎ! ꯃꯤꯒꯤ ꯒꯣꯗ꯭ꯔꯦꯖꯇꯒꯤ ꯃꯥꯅ ꯄꯩꯁꯥ ꯍꯨꯔꯥꯜꯂꯝꯃꯤꯅꯦ! ꯑꯩ ꯍꯨꯔꯥꯟꯕ ꯅꯠꯇꯦ꯫ ꯀꯔꯤ? ꯏꯅꯝꯃꯒ ꯇꯥꯆꯧꯒꯅ ꯍꯨꯔꯥꯜꯂꯝꯕꯅꯦ꯫ ꯑꯦ, ꯆꯤꯊꯤꯕꯤ, ꯅꯈꯨꯠꯇ ꯁꯦꯜ ꯄꯥꯏꯔꯒ ꯆꯦꯜꯂꯤꯕ ꯅꯪꯕꯨ ꯍꯨꯔꯥꯟꯕ ꯅꯠꯇꯦ ꯀꯥꯏꯅ? ꯇꯣꯝꯕꯤ! ꯆꯤꯟꯊꯤꯕꯤ! ꯍꯨꯔꯥꯜꯂꯤꯗꯤ ꯅꯪ ꯅꯠꯇ꯭ꯔꯥ? ꯅꯠꯇꯦ, ꯅꯠꯇꯦ꯫ ꯇꯥꯆꯧꯅ ꯎꯄꯨꯗꯒꯤ ꯍꯨꯔꯥꯜꯂꯝꯕꯗꯒꯤ ꯑꯩꯅ ꯃꯨꯟꯕꯅꯦ꯫ ꯇꯥꯆꯧꯅ ꯍꯨꯔꯥꯟꯕꯅꯦ꯫ ꯑꯩꯅ ꯅꯠꯇꯦ꯫ ꯐꯨꯛꯆꯤꯜꯂꯨꯅꯦ ꯁꯦ, ꯍꯨꯔꯥꯟꯕꯤꯁꯦ꯫ ꯑꯦ, ꯆꯤꯟꯊꯤꯕꯤ! ꯐꯨꯛꯆꯤꯜꯂꯨꯅꯦ ꯁꯦ꯫ ꯂꯩꯁꯦꯝꯕꯤꯅ ꯎꯄꯨ ꯍꯥꯡꯕꯗꯨ ꯑꯩꯒ ꯆꯪꯅꯗ꯭ꯔꯕ ꯅꯪꯅ ꯃꯇꯧ ꯀꯔꯝꯅ ꯆꯪꯉꯒ ꯎꯔꯨꯔꯤꯕ? ꯍꯥꯏꯌꯣ! ꯈꯨꯝꯃꯣ! ꯍꯦ, ꯊꯣꯏꯕ! ꯍꯦ, ꯌꯨꯝꯗꯝꯕꯤ! ꯅꯪ ꯂꯩꯕꯗꯒꯤ ꯉꯁꯤ ꯌꯨꯝꯁꯦ ꯂꯩꯈꯥ ꯇꯥꯔꯕ꯫ ꯀꯩꯅꯣꯝꯇꯗꯤ ꯊꯃꯣꯏ ꯁꯦꯡꯅ ꯍꯥꯏꯖꯍꯧꯒꯦꯀꯣ꯫ ꯀꯩꯗꯧꯔꯕ? ꯅꯨꯡꯁꯤꯕ ꯃꯌꯥꯝꯒꯤ ꯃꯤꯠꯌꯦꯡꯁꯦ ꯌꯥꯝꯃꯟꯈꯤꯗꯅꯅꯦ, ꯑꯩꯁꯦ HIV positive ꯑꯣꯏꯔꯦ꯫ ꯇꯥꯆꯧ, ꯑꯩ ꯆꯥꯛꯀꯧꯕ ꯂꯥꯛꯏꯌꯦ꯫